ꯃꯌꯥꯝ, ꯑꯩꯁꯦ ꯇꯨ ꯁꯤꯇꯤ ꯄꯨꯂꯤꯁꯇ ꯂꯩꯌꯦ꯫ ꯁꯤꯇꯤ ꯄꯨꯂꯤꯁꯇꯒꯤ ꯊꯣꯛꯂꯛꯇ ꯉꯥꯏꯅꯦ, ꯕꯠ ꯁ꯭ꯇꯥꯐꯇꯨꯗꯤ, ꯃꯣꯏꯒꯤ ꯗ꯭ꯌꯨꯇꯤ ꯇꯧꯔꯤꯕ ꯇ꯭ꯔꯥꯐꯤꯛ ꯗꯗꯥꯗꯨ, ꯀꯀꯥꯗꯨꯗꯤ ꯑꯩꯉꯣꯟꯗ ꯁꯣꯔꯤ ꯍꯥꯏꯔ ꯂꯩ ꯍꯧꯖꯤꯛ ꯑꯣꯐꯤꯁꯥꯔ ꯃꯌꯥꯝ ꯃꯃꯥꯡꯗꯀꯣ꯫ ꯕꯠ ꯑꯩꯅ ꯄꯦꯟꯖꯗ꯭ꯔꯤꯁꯦ ꯋꯥ ꯑꯝꯇꯪ ꯍꯥꯏꯒꯦꯕ꯫ ꯑꯩꯁꯦ ꯅꯨꯄꯤ ꯂꯥꯟꯗꯒꯤ ꯂꯥꯛꯄꯅꯦꯕꯀꯣ, ꯏꯃꯥꯟꯅꯕꯤ ꯑꯩꯈꯣꯏ ꯐ꯭ꯔꯦꯟꯁꯤꯞ ꯄꯨꯜꯂꯨꯕꯒ ꯖꯣꯏꯁꯤꯒ꯫ ꯑꯗꯨꯒ ꯄꯨꯜꯂꯨꯕ ꯀꯥꯟꯁꯤꯗ ꯍꯧꯖꯤꯛꯀꯤ ꯃꯥꯅ ꯑꯃꯨꯛ ꯑꯥꯗ ꯀꯪꯂꯥꯗꯒꯤ ꯂꯥꯛꯑꯒ ꯇꯔꯅꯤꯡ ꯇꯧꯔꯛꯇꯕꯤꯗ ꯗꯥꯏꯔꯦꯛ ꯒꯕꯔꯅꯔꯒꯤꯁꯦ ꯃꯥꯅ ꯀꯩꯗꯧꯕ, ꯊꯠꯆꯜꯂꯛꯑꯒ ꯑꯩꯁꯦ ꯃꯌꯥꯏꯁꯦ ꯆꯥꯎ ꯂꯥꯎ ꯈꯥꯝꯃꯒ ꯑꯩꯁꯦ ꯊꯣꯝꯒꯦ ꯈꯤꯇꯪ ꯉꯥꯏꯌꯦꯕꯀꯣ, ꯑꯩ ꯍꯥꯏ ꯂꯥꯎꯋꯦꯕ, ꯑꯃꯗꯨꯗꯤ ꯆꯦꯟꯈ꯭ꯔꯦꯕ꯫ ꯑꯗꯨꯒ ꯍꯧꯖꯤꯛꯀꯤ ꯇ꯭ꯔꯥꯐꯤꯛ ꯂꯩꯔꯝꯃꯤꯕ ꯑꯩꯅ, "ꯑꯦ ꯗꯗꯥ, ꯅꯪꯁꯤ ꯈꯤꯇꯪ ꯀꯟꯇ꯭ꯔꯣꯜ ꯇꯧꯕꯤꯌꯨ ꯌꯥꯗ꯭ꯔꯥꯅ?" ꯍꯥꯏꯕ ꯃꯇꯝꯗ ꯃꯥꯅ ꯂꯥꯏꯠꯇꯨꯒ, "ꯌꯥꯔꯦ, ꯆꯠꯂꯣ, ꯆꯠꯂꯣ" ꯍꯥꯏꯕ ꯈꯣꯟꯗꯥꯁꯦ ꯑꯔꯣꯏꯕꯤꯗ ꯍꯥꯎꯇ꯭ꯔꯦꯕ꯫ ꯑꯩꯁꯨ ꯇꯦꯟꯁꯟꯁꯨ ꯂꯩꯔꯕꯅꯤꯅ ꯒꯥꯔꯤꯁꯦ ꯈꯥꯝꯃꯒ ꯑꯩꯁꯦ ꯂꯥꯎꯅꯔꯦꯕ꯫ ꯂꯥꯎꯅ ꯃꯇꯝꯗ ꯄꯨꯂꯤꯁ ꯑꯣꯐꯤꯁꯔ ꯀꯣ, ꯁꯤꯇꯤ ꯄꯨꯂꯤꯁꯀꯤ ꯗꯗꯥ ꯏꯃꯔꯟ ꯃꯣꯏ ꯂꯩꯔꯝꯃꯦ꯫ ꯏꯚꯟ ꯄꯨꯂꯤꯁ ꯑꯣꯐꯤꯁꯔꯅꯕꯨ ꯀꯧꯁꯜꯂꯕꯅꯦꯕ ꯃꯥꯁꯦ꯫ ꯀꯧꯁꯜꯂꯕ ꯐꯥꯎꯕꯗ ꯄꯨꯂꯤꯁ ꯑꯣꯐꯤꯁꯔ ꯐꯥꯎꯕꯗ ꯃꯈꯣꯏ ꯃꯁꯦꯟ ꯔꯦꯁꯄꯦꯛ ꯄꯤꯅꯗꯦꯕ꯫ ꯃꯥ ꯊꯣꯛꯄ ꯑꯗꯨꯝ ꯇꯧ ꯂꯩꯕ꯫ ꯑꯗꯣ ꯑꯩꯅ, "ꯗꯥ, ꯅꯪ ꯀꯩꯒꯤꯅꯣ? ꯅꯪ ꯍꯧꯖꯤꯛꯀꯤ ꯅꯨꯄꯥꯗꯣ ꯅꯪ ꯊꯥꯖꯜꯂꯤꯗꯣ ꯀꯩꯒꯤꯅꯣ?" ꯍꯥꯏꯔꯒ ꯃꯥꯅ ꯋꯥꯍꯩꯁꯦ, "ꯇ꯭ꯔꯥꯐꯤꯛ ꯖꯥꯝ ꯂꯩꯇꯕꯅꯤꯅ" ꯍꯥꯏꯌꯦ꯫ ꯇ꯭ꯔꯥꯐꯤꯛ ꯖꯥꯝ ꯂꯩꯇ꯭ꯔꯒꯗꯤ ꯍꯦꯛꯇ ꯔꯣꯡ ꯁꯥꯏꯗꯇ ꯀ꯭ꯔꯣꯁ ꯂꯣꯏꯅꯃꯛ ꯇꯧꯍꯜꯂꯒꯗ꯭ꯔꯕ? ꯑꯩꯒꯤ ꯀꯣꯏꯁꯟꯁꯦ ꯁꯤꯅꯦꯕ꯫ ꯃꯥꯒꯤ ꯔꯣꯡ ꯀ꯭ꯔꯣꯁꯇꯨꯅ ꯃꯔꯝ ꯑꯣꯏꯔꯒ ꯑꯩꯒꯤ ꯂꯥꯏꯐꯁꯦ ꯊ꯭ꯔꯦꯇꯟ ꯇꯧꯒꯦ ꯇꯧꯔꯤꯅꯦꯕꯀꯣ ꯍꯧꯖꯤꯛꯇꯣ ꯃꯌꯥꯝ꯫ ꯑꯩꯒꯤ ꯄꯨꯟꯁꯤ ꯁꯤꯗꯣꯏꯅꯦꯕ, ꯊꯣꯝꯃ ꯈꯤꯇꯪꯗ ꯉꯥꯏꯌꯦꯕ꯫ ꯑꯗꯣ ꯑꯩꯁꯦ ꯁꯥꯎꯅꯤꯡꯃꯟꯈꯤꯗꯅ ꯑꯩꯁꯦ ꯂꯥꯎꯅꯔꯦ꯫ ꯚꯤꯗꯤꯑꯣ ꯐꯨꯇꯦꯖ ꯂꯩꯕꯗ ꯑꯩ ꯊꯥꯗꯤ ꯊꯥꯗꯣꯛꯆꯔꯣꯏꯒꯦ, ꯃꯣꯏꯅ ꯁꯣꯔꯤ ꯍꯥꯏꯔꯕꯅꯤꯅ꯫ ꯑꯩ ꯅꯨꯄꯤ ꯃꯆꯥꯅꯦ, ꯑꯩ ꯀꯩꯝ ꯁꯪꯒꯕꯗꯤ ꯂꯩꯖꯗꯦꯀꯣ, ꯑꯩ ꯃꯤꯆꯪ ꯂꯩꯖꯗꯦ, ꯕꯠ ꯑꯩꯒꯤꯗꯤ ꯑꯦꯁ ꯑꯦ ꯁꯤꯇꯤꯖꯦꯟ ꯑꯣꯐ ꯏꯟꯗꯤꯌꯥ ꯑꯩꯈꯣꯏꯒꯤ ꯔꯥꯏꯠ ꯄꯤꯕꯤꯕꯁꯦ ꯑꯩ ꯐꯨꯜꯐꯤꯜ ꯇꯧꯖꯕꯅꯦ꯫ ꯑꯩ ꯖꯁꯇꯤꯁ ꯄꯥꯝꯕꯒꯤ ꯁꯤꯇꯤ ꯄꯨꯂꯤꯁꯇ ꯆꯠꯂꯦ꯫ ꯑꯩꯅ ꯐꯖꯅ ꯀꯝꯄ꯭ꯂꯦꯟ ꯇꯧꯔꯒ ꯍꯧꯖꯤꯛꯀꯤ ꯗꯗꯥꯗꯣ ꯂꯥꯛꯑꯦ, ꯃꯥ ꯁꯣꯔꯤ ꯍꯥꯏꯔꯦꯕ꯫ ꯑꯩꯅ ꯍꯥꯏꯕꯗꯤ ꯌꯥꯝ ꯁꯣꯔꯤꯗꯣ ꯇꯥꯅꯤꯡꯕꯒꯤ ꯋꯥꯗꯣ ꯅꯠꯇꯦꯕ, ꯇꯥꯅꯤꯡꯕꯒꯤ ꯋꯥꯗꯣ ꯅꯠꯇꯦꯕ꯫ ꯃꯥꯒꯤ ꯇ꯭ꯔꯥꯐꯤꯛ ꯀꯟꯇ꯭ꯔꯣꯜ ꯑꯃꯗꯨꯅ ꯑꯩꯒꯤ ꯃꯥꯏꯟ ꯑꯦꯛꯁꯤꯗꯦꯟ ꯊꯣꯛꯇ꯭ꯔꯕ ꯅꯠꯇ꯭ꯔꯦ, ꯑꯦꯛꯁꯤꯗꯦꯟ ꯊꯣꯛꯇꯕ ꯃꯤꯒꯤ ꯃꯥꯏꯟꯗ ꯏꯟꯇꯦꯟꯁꯟ ꯇꯧꯈꯤꯕ, ꯃꯤꯒꯤ ꯊꯃꯣꯏꯗ ꯍꯦꯛꯇ ꯃꯤꯍꯨꯟꯗꯣ ꯏꯗꯣ ꯕ꯭ꯔꯦꯟꯗ ꯆꯦꯟꯈꯠꯈꯤꯅꯤ ꯍꯥꯏꯕꯅꯤꯗ꯫ ꯑꯗꯨꯒꯤ ꯑꯋꯥꯕꯗꯤ ꯎꯕꯤꯗꯕ꯭ꯔꯕ? ꯑꯗꯣ ꯑꯩꯅ ꯍꯥꯏꯌꯦꯕ, ꯌꯥꯝ ꯐꯖꯅ ꯍꯥꯏꯔꯦ, ꯉꯥꯡꯕ ꯌꯥꯕ ꯉꯥꯡꯉꯦ꯫ ꯑꯗꯣ ꯑꯩꯅ ꯌꯥꯝ ꯋꯥꯔꯨꯏꯁꯦ, ꯐꯕꯇꯁꯨ ꯄꯨꯂꯤꯁ ꯑꯣꯐꯤꯁꯔꯗꯨꯅ, ꯒꯕꯔꯅꯔꯗ ꯗ꯭ꯌꯨꯇꯤ ꯇꯥ ꯄꯨꯂꯤꯁ ꯑꯣꯐꯤꯁꯔꯗꯨꯅ ꯃꯥꯗꯣ ꯀꯧꯁꯜꯂ ꯐꯥꯎꯕꯗ ꯔꯦꯁꯄꯦꯛ ꯎꯠꯇꯕꯗꯣ, ꯅꯈꯣꯏ ꯄꯥꯔꯁꯅꯦꯜꯁꯤꯡꯗ, ꯄꯨꯂꯤꯁ ꯅꯣꯏꯒꯤ ꯑꯣꯐꯤꯁꯔꯁꯤꯡꯗ ꯅꯈꯣꯏꯅ ꯔꯦꯁꯄꯦꯛꯇꯣ ꯎꯠꯇ꯭ꯔꯒꯗꯤ ꯑꯩꯈꯣꯏꯅ ꯀꯗꯥꯏ ꯐꯥꯎ ꯎꯠꯀꯗꯣꯏꯅꯣꯕ? ꯄ꯭ꯂꯤꯖ ꯕꯤꯍꯦꯚ, ꯐꯖ ꯐꯖꯅ ꯔꯦꯁꯄꯦꯛꯇꯣ ꯎꯠꯅꯧꯕ, ꯈꯪꯉꯕ? ꯑꯗꯣ ꯌꯥꯝꯅ ꯃꯇꯨꯡ ꯃꯅꯥꯎꯗꯤ ꯑꯗꯨꯒꯨꯝꯕ ꯑꯦꯛꯁꯤꯗꯦꯟꯗꯣ, ꯊꯕꯛꯇꯣ ꯊꯣꯛꯇꯕꯁꯨ ꯑꯣꯏꯕꯤꯌꯨ꯫ ꯑꯩ ꯑꯄꯤꯜ ꯇꯧꯖꯔꯤ꯫ ꯑꯩ ꯁꯤꯁꯦ ꯑꯋꯥꯡꯕ ꯂꯦꯚꯦꯜꯗ ꯑꯩ ꯄꯨꯈꯠꯅꯤꯡꯕꯅꯤ, ꯑꯩ ꯄ꯭ꯔꯦꯁ ꯀꯟꯐꯔꯦꯟꯁ ꯇꯧꯅꯤꯡꯕꯅꯤ, ꯑꯩ ISTV, ꯑꯩ ꯐꯨꯇꯦꯖ ꯂꯣꯏꯅꯃꯛ ꯂꯩ, ꯕꯠ ꯃꯈꯣꯏꯅ ꯁꯣꯔꯤ ꯍꯥꯏꯔꯦꯕ꯫ ꯑꯩꯁꯦ ꯆꯪꯉꯦ, "ꯁꯣꯔꯤ ꯏꯆꯟꯊꯣꯏꯕꯤ, ꯑꯩ ꯁꯣꯏꯈ꯭ꯔꯦ, ꯃꯇꯨꯡꯗ ꯇꯧꯔꯔꯣꯏꯒꯦ" ꯍꯥꯏꯔꯛꯄꯅ ꯃꯔꯝ ꯑꯣꯏꯔꯒ ꯑꯩꯗꯤ ꯉꯥꯛꯄꯤꯔꯒꯗ ꯂꯥꯛꯄ ꯊꯃꯣꯏꯅꯤꯅꯅꯦ, ꯑꯩ ꯉꯥꯛꯄꯤꯈ꯭ꯔꯦ ꯃꯌꯥꯝ꯫ ꯑꯗꯨꯕꯨ ꯑꯩ ꯊꯣꯡꯒꯦ ꯈꯤꯇꯪ ꯇꯧꯕꯒꯤꯀꯣ, ꯑꯩꯉꯣꯟꯗ ꯇꯦꯟꯁꯟ ꯂꯩꯈꯤꯕ ꯀꯣꯛꯇꯨꯗꯤꯅꯦ, ꯑꯩ ꯌꯥꯝ ꯊꯤꯅ ꯋꯥꯏꯑꯦꯕ꯫ ꯍꯧꯖꯤꯛꯁꯨ ꯑꯩ ꯐꯠꯇ꯭ꯔꯤꯕꯀꯣ ꯃꯌꯥꯝ꯫ ꯁꯤꯅꯤ ꯑꯩꯅ ꯍꯥꯏꯅꯤꯡꯕꯁꯤꯀꯣ ꯃꯌꯥꯝ꯫ ꯑꯗꯣ thank you so much city ꯄꯨꯂꯤꯁꯀꯤ ꯂꯩꯔꯤꯕ ꯅꯥꯏꯠ ꯗ꯭ꯌꯨꯇꯤ ꯇꯥꯔꯝꯃꯤꯕ ꯗꯗꯥ ꯍꯣꯏꯁꯤꯡ, thank you so much. ꯑꯗꯨꯒ ꯄꯨꯂꯤꯁ ꯑꯣꯐꯤꯁꯔ ꯗꯗꯥ ꯏꯃꯔꯟ, thank you so much, ꯑꯩꯒꯤ ꯋꯤꯠꯅꯦꯁ ꯐꯖꯅ ꯑꯣꯏꯕꯤꯕ꯫ ꯗꯗꯥ ꯏꯃꯔꯟꯅꯁꯨ ꯍꯥꯏꯔꯤꯅꯦꯕ, "ꯅꯪ ꯂꯥꯜꯂꯦ ꯈꯣꯠꯂꯦ ꯍꯧꯖꯤꯛꯀꯤꯗꯣ ꯑꯗꯨꯗꯨ" ꯍꯥꯏꯅ꯫ ꯑꯗꯣ ꯃꯥꯅ ꯍꯥꯏꯁꯦ, ꯇ꯭ꯔꯥꯐꯤꯛ ꯖꯥꯝ, ꯃꯣꯏ ꯄꯨꯂꯤꯁ ꯇ꯭ꯔꯥꯐꯤꯛꯀꯤ ꯑꯃ ꯂꯩꯕ, "ꯌꯥꯔꯦ, ꯆꯠꯂꯣ, ꯆꯠꯂꯣ, ꯆꯠꯂꯣ"ꯕ, ꯃꯣꯏ ꯑꯗꯨꯒꯤ ꯈꯣꯟꯗꯥꯗꯣ, ꯑꯗꯨꯒꯤ ꯈꯣꯟꯗꯥꯗꯣ ꯃꯇꯨꯡꯗ ꯑꯝꯇ ꯁꯤꯟꯅꯕꯤꯒꯅꯣꯕ꯫ ꯈꯪꯉꯕ? ꯐꯖ ꯐꯖꯅ ꯑꯩꯈꯣꯏꯅ ꯌꯥꯝ ꯊꯤꯅ ꯔꯦꯁꯄꯦꯛ ꯇꯧꯕꯤ꯫ ꯑꯩꯅ ꯉꯁꯤ ꯐꯨꯇꯦꯖ ꯊꯥꯗꯣꯛꯑꯒꯗꯤ ꯂꯣꯡꯒꯅꯤꯕ, ꯈꯪꯉꯕ? ꯚꯥꯏꯔꯦꯜꯁꯨ ꯆꯠꯀꯅꯤꯕ, ꯈꯪꯉꯕ? ꯇ꯭ꯔꯥꯐꯤꯛ ꯄꯨꯂꯤꯁꯀꯤꯁꯨ ꯑꯁꯣꯏꯕꯁꯨ ꯑꯣꯏꯒꯅꯤꯕ, ꯕꯠ ꯑꯩ ꯑꯗꯨ ꯇꯧꯔꯣꯏꯕ꯫ ꯑꯩ ꯔꯦꯁꯄꯦꯛꯅꯦꯕ, ꯈꯪꯉꯕ? ꯑꯗꯨꯅ ꯃꯌꯥꯝ, ꯑꯩꯗꯤ ꯌꯥꯝ ꯊꯤ ꯆꯨꯝꯅ ꯒꯤꯌꯔ 2ꯗ ꯑꯩꯁꯦ ꯊꯧꯖꯕꯅꯦ ꯍꯥꯏꯕꯅꯤꯗ꯫ ꯑꯗꯣ ꯑꯩꯈꯣꯏ ꯐꯖꯅ ꯇꯧꯕ ꯃꯥꯅ ꯍꯥꯏꯕꯁꯦ, "ꯌꯥꯔꯦ, ꯌꯥꯔꯦ, ꯆꯠꯂꯣ, ꯆꯠꯂꯣ" ꯁꯤꯅꯦꯕ, ꯈꯪꯕ꯭ꯔꯥ? ꯑꯗꯨꯒ ꯑꯅꯗꯔ ꯄꯣꯏꯟ ꯑꯃꯅ, ꯑꯅꯗꯔ ꯄꯣꯏꯟ ꯑꯃꯅ, ꯃꯥꯅ ꯄꯨꯂꯤꯁ ꯑꯣꯐꯤꯁꯥꯔ ꯑꯃꯅ ꯀꯧꯁꯜꯂꯒ ꯆꯩꯔ ꯐꯥꯎꯕꯗ ꯃꯥꯅ ꯃꯊꯨꯟ ꯑꯣꯟꯊꯣꯛꯑꯒ ꯆꯦꯟꯈꯤꯕꯗꯣ, ꯃꯊꯨꯟ ꯑꯣꯟꯊꯣꯛꯑꯒ ꯆꯠꯈꯤꯕꯗꯣ, ꯃꯗꯨ ꯑꯩ ꯌꯥꯝ ꯌꯥꯅꯤꯡꯗꯦꯕ꯫ ꯑꯗꯣ ꯄꯨꯂꯤꯁ ꯑꯣꯐꯤꯁꯥꯔ ꯑꯃꯕꯨ ꯃꯥꯅ ꯔꯦꯁꯄꯦꯛ ꯇꯧꯗ꯭ꯔꯤꯗꯣ ꯀꯩꯒꯤꯅꯣꯕ? ꯑꯗꯨꯒ ꯍꯧꯖꯤꯛꯇꯤ ꯃꯥ ꯏꯀꯥꯏꯔꯝꯃꯅꯤ꯫ ꯃꯤ ꯃꯌꯥꯝ ꯃꯃꯥꯡꯗꯨꯗ ꯋꯥ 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 ꯂꯥꯎꯔꯦ ꯁꯤꯇꯤ ꯄꯨꯂꯤꯁꯇ꯫ ꯑꯩꯁꯨ ꯏꯊꯟꯗꯅꯤ ꯑꯩ ꯆꯠꯂꯤꯁꯦ꯫ ꯑꯩ ꯀꯩꯗꯧꯕꯒꯤ ꯀꯤꯗꯣꯏꯅꯣ? ꯑꯩꯒꯤ ꯖꯁꯇꯤꯁ ꯑꯃ ꯐꯪꯅꯕꯒꯤꯗꯃꯛꯇ ꯍ꯭ꯋꯥꯏ ꯑꯩ ꯀꯅꯥꯗꯅꯣ ꯑꯩ ꯀꯤꯗꯣꯏꯗꯣ? ꯑꯩ ꯑꯆꯨꯝꯕꯒꯤꯗꯃꯛꯇ ꯑꯩ ꯀꯤꯗꯦ꯫ ꯑꯩ ꯑꯆꯨꯝꯕꯒꯤꯗꯃꯛꯇ ꯑꯩ ꯀꯤꯗꯦ꯫ ꯑꯩ ꯁꯤꯔꯁꯨ ꯀꯤꯗꯦ꯫ ꯑꯩ ꯑꯆꯨꯝꯕꯒꯤꯗꯃꯛꯇꯗꯤ ꯑꯩ ꯀꯤꯗꯦ꯫ ꯑꯩ ꯑꯆꯨꯝꯕꯒꯤꯗꯃꯛꯇꯗꯤ ꯀꯤꯗꯦ꯫ ꯖꯣꯔ ꯖꯤꯇꯅ ꯑꯣꯏꯅꯤꯡꯕ ꯑꯣꯏꯖꯁꯅꯨ, ꯈꯪꯉꯕ? ꯑꯩ ꯑꯆꯨꯝꯕꯒꯤꯗꯃꯛꯇꯗꯤꯅꯦ ꯑꯩ ꯐꯥꯏꯠ ꯇꯧꯔꯝꯒꯅꯤ ꯁꯤꯗꯁꯨ꯫ ꯑꯗꯨꯝꯇꯪꯗꯤ ꯈꯪꯕꯤꯌꯣ꯫ ꯃꯌꯥꯝ ꯊꯣꯛꯇꯕꯁꯨ ꯑꯣꯏꯌꯣ꯫ ꯁꯨꯃꯥꯏꯅ ꯑꯩꯅꯕꯨꯗꯤ ꯉꯥꯡꯈ꯭ꯔꯦ, ꯍꯥꯏꯕ ꯉꯝꯗꯕ ꯃꯌꯥꯝ ꯑꯃ ꯂꯩꯔꯝꯒꯅꯤꯕꯀꯣ꯫ ꯁꯣ, ꯃꯌꯥꯝ, ꯕꯥꯏ ꯕꯥꯏ꯫